ꯂꯥꯡꯉꯛꯄ ꯍꯥꯏꯇꯥꯔꯦꯀꯣ ꯉꯥ ꯑꯇꯥꯎꯕ ꯐꯖꯅ ꯂꯩꯕ ꯐꯣꯇꯣ ꯀꯥꯞꯀꯦ ꯍꯥꯏꯕ ꯑꯩꯈꯣꯏ ꯄꯥꯊꯧꯒꯤ ꯆꯦꯅꯦꯜ ꯂꯩꯕꯅꯦ ꯃꯌꯥꯝ ꯌꯥꯔꯦ ꯑꯗꯨ ꯑꯁꯤ ꯐꯣꯇꯣꯅꯦ ꯑꯁꯤ ꯚꯤꯗꯤꯑꯣ ꯅꯠꯇꯦ ꯚꯤꯗꯤꯑꯣꯅꯦ ꯑꯗꯣ ꯑꯩ ꯍꯧꯖꯤꯛ ꯌꯥꯝ ꯂꯥꯡꯉ ꯑꯩꯈꯣꯏ ꯄꯨꯡ ꯌꯥꯝ ꯊꯦꯡꯖꯜꯂꯛꯑꯦꯕꯀꯣ ꯄꯨꯡ 10 ꯍꯦꯜꯂꯛꯑꯦꯕ ꯉꯁꯥꯏ ꯄꯨꯡ 5 ꯃꯈꯥꯏ 6 ꯑꯗꯨꯋꯥꯏꯗꯒꯤ ꯀꯦꯔꯛꯄꯅꯦꯕ ꯁꯥꯝꯕꯤ ꯇꯥꯔꯛꯑꯦ ꯃꯥꯒꯤ ꯆꯦꯅꯦꯜꯁꯨ ꯗꯤꯁꯀ꯭ꯔꯤꯞꯁꯟꯗ ꯍꯥꯞꯄꯛꯀꯦ ꯃꯌꯥꯝ ꯁꯕꯁꯀ꯭ꯔꯥꯏꯕ ꯇꯧꯕꯤꯌꯣ ꯚꯣꯀꯦꯜ ꯌꯥꯝ ꯐꯖꯕꯅꯦ ꯆꯦꯛꯀꯤꯅꯤꯁꯨ ꯌꯥꯝ ꯃꯥꯟꯕꯅꯦ ꯆꯨꯝꯗꯣꯔꯦ ꯆꯥꯕ ꯃꯇꯥꯡꯁꯨ ꯍꯥꯞꯄꯛꯀꯦꯀꯣ ꯑꯗꯨ ꯂꯥꯛꯑꯗꯤ ꯅꯨꯡꯁꯤꯕꯒꯤ ꯋꯥꯍꯩꯗꯤ